ꯁ꯭ꯔꯤ ꯀꯩꯊꯦꯜꯂꯥꯛꯄꯝ ꯂꯟꯗꯟ, ꯈ꯭ꯔꯤꯁꯇ ꯀꯨꯝ 1977ꯀꯤ ꯐꯦꯕ꯭ꯔꯨꯋꯥꯔꯤ ꯇꯥꯡ 1ꯗ ꯄꯧꯔꯥꯕꯤꯗ ꯄꯣꯛꯏ꯫ ꯍꯧꯖꯤꯛ ꯍꯧꯖꯤꯛ ꯋꯥꯔꯀꯔ ꯌꯨꯅꯤꯌꯟ ꯃꯅꯤꯄꯨꯔꯒꯤ ꯄ꯭ꯔꯦꯁꯤꯗꯦꯟꯠ ꯑꯣꯏꯅ ꯊꯧ ꯄꯨꯔꯤ꯫ ꯁꯥꯍꯤꯇ꯭ꯌꯒꯤ ꯂꯨꯞ ꯐꯤꯛꯁꯟ ꯀ꯭ꯂꯕ ꯃꯅꯤꯄꯨꯔꯒꯤ ꯃꯦꯝꯕꯔꯁꯨ ꯑꯣꯏꯔꯤ꯫ ꯑꯏꯕ ꯑꯁꯤꯒꯤ ꯕꯣꯝꯗꯨꯅ ꯄꯣꯛꯈꯥꯏꯈ꯭ꯔꯕꯁꯨ ꯃꯤꯡꯊꯣꯟꯕ ꯋꯥꯔꯤ ꯃꯆꯥꯒꯤ ꯂꯥꯏꯔꯤꯛ ꯑꯃ ꯏꯪ 2015ꯗ ꯐꯣꯡꯈ꯭ꯔꯦ꯫ ꯄꯦꯇ꯭ꯔꯤꯑꯣꯇꯤꯛ ꯔꯥꯏꯇꯔ ꯐꯣꯔꯝ ꯃꯅꯤꯄꯨꯔꯅ ꯃꯍꯥꯛꯀꯤ ꯋꯥꯔꯤ ꯃꯆꯥ ꯏꯉꯥꯒꯤ ꯍꯥꯏꯕꯁꯤꯗ ꯑꯥꯔ ꯀꯊꯤꯡ ꯇꯥꯡꯈꯨꯜ ꯂꯤꯇꯔꯔꯤ ꯑꯦꯋꯥꯔꯗ ꯄꯤꯗꯨꯅ ꯏꯀꯥꯏ ꯈꯨꯝꯅꯈ꯭ꯔꯕ ꯑꯏꯕ ꯑꯁꯤꯒꯤ ꯋꯥꯔꯤ ꯃꯆꯥ ꯑꯁꯤ ꯂꯩꯕꯥꯛꯀꯤ ꯀ꯭ꯌꯨ ꯂꯥꯟꯊꯣꯛꯆꯔꯤ꯫ ꯑꯁꯤ ꯂꯩꯕꯥꯛꯀꯤ ꯑꯍꯥꯟꯕ ꯍꯣꯖꯪꯗ ꯃꯊꯧ ꯇꯧꯔꯤꯕ ꯊꯣꯉꯥꯛꯄꯗꯨꯅ ꯄꯔꯦꯡ ꯂꯦꯞꯂꯤꯕ ꯑꯁꯤꯕꯁꯤꯡꯗꯨ ꯑꯃꯃꯝꯇ ꯑꯣꯏꯅ ꯍꯪꯂꯝꯃꯤ꯫ "ꯍꯦ ꯅꯨꯄꯥ, ꯅꯪꯒꯤ ꯃꯤꯡ ꯂꯩꯐꯝ ꯍꯥꯏꯌꯣ꯫" "ꯑꯩꯒꯤ ꯃꯤꯡ ꯐꯔꯅꯥꯟꯗꯦꯁ ꯀꯧꯖꯩ, ꯑꯩ ꯁ꯭ꯄꯦꯟꯗꯒꯤꯅꯤ," ꯑꯁꯤꯕꯗꯨꯅ ꯈꯨꯝꯂꯛꯏ꯫ "ꯆꯍꯤ ꯀꯌꯥ ꯁꯨꯔꯦ? ꯀꯔꯝꯅ ꯁꯤꯕꯅꯣ?" ꯊꯣꯉꯥꯛꯄꯗꯨꯅ ꯃꯈꯥ ꯇꯥꯔꯛꯏ꯫ "ꯏꯁꯥꯒꯤ ꯆꯍꯤ 79 ꯁꯨꯔꯦ, ꯍꯥꯔꯠ ꯐꯦꯜ ꯑꯣꯏꯔꯒ ꯁꯤꯕꯅꯤ꯫" "ꯍꯥꯔꯠ ꯐꯦꯜ?" ꯀꯝꯄ꯭ꯌꯨꯇꯔꯗ ꯄꯗꯛ ꯄꯗꯛ ꯅꯝꯁꯤꯜꯂꯦ꯫ "ꯃꯤꯔꯝꯂꯦꯟꯗ ꯂꯩꯔꯤꯉꯩꯗ ꯀꯔꯤ ꯊꯕꯛ ꯇꯧꯔꯛꯏ? ꯅꯁꯥꯒꯤ ꯂꯥꯏꯅꯤꯡꯅ ꯀꯔꯤꯅꯣ? ꯁꯦꯡꯅ ꯈꯨꯝꯃꯨ꯫" "ꯂꯂꯣꯟ ꯏꯇꯤꯛꯀꯤ ꯊꯕꯛ ꯇꯧꯔꯛꯏ꯫ ꯑꯩꯒꯤ ꯂꯥꯏꯅꯤꯡꯅ ꯈ꯭ꯔꯤꯁꯇꯦꯟꯅꯤ꯫" "ꯀꯔꯤꯒꯤꯅꯣ ꯑꯁꯤꯕ ꯑꯩꯉꯣꯟꯗ ꯑꯗꯨꯛ ꯌꯥꯝꯅ ꯍꯪꯂꯤꯕꯗꯨꯕꯣ?" ꯐꯔꯅꯥꯟꯗꯦꯁꯅ ꯑꯣꯟꯈꯠꯇꯨꯅ ꯈꯨꯝꯂꯛꯏ꯫ "ꯑꯩꯒꯤ ꯋꯥꯍꯪꯒꯤ ꯄꯥꯎꯈꯨꯝꯇꯃꯛ ꯄꯤꯌꯨ꯫" "ꯌꯥꯔꯦ, ꯆꯪꯂꯣ꯫ ꯃꯊꯪ꯫" "ꯁꯥꯔ, ꯑꯩꯒꯤ ꯃꯤꯡ ꯍꯤꯔꯣꯃꯣꯇꯣ, ꯑꯩ ꯖꯄꯥꯟꯗꯒꯤꯅꯤ꯫ ꯏꯁꯥꯒꯤ ꯆꯍꯤ 90 ꯁꯨꯖꯔꯦ꯫ ꯆꯍꯤ ꯌꯥꯝꯁꯤꯜꯂꯛꯄꯒꯤ ꯁꯤꯕꯅꯤ꯫ ꯑꯩꯅ ꯍꯤꯡꯂꯤꯉꯩꯗ ꯏꯂꯦꯛꯇ꯭ꯔꯣꯅꯤꯛꯁ ꯀꯝꯄꯅꯤ ꯑꯃꯒꯤ ꯏꯟꯖꯤꯅꯤꯌꯥꯔ ꯑꯣꯏꯔꯝꯃꯤ, ꯑꯗꯨꯒ ꯑꯩꯒꯤ ꯂꯥꯏꯅꯤꯡꯅ ꯕꯨꯙꯤꯖꯝꯅꯤ꯫" ꯊꯣꯉꯥꯛꯄꯗꯨꯅ ꯑꯁꯤꯕꯗꯨꯗ ꯃꯨꯟꯅ ꯌꯦꯡꯂꯒ, "ꯀꯔꯤꯒꯤꯅꯣ ꯅꯪꯅ ꯑꯩꯅ ꯍꯪꯗ꯭ꯔꯤꯉꯩꯗ ꯃꯊꯪ ꯃꯊꯪ ꯍꯥꯏꯔꯛꯂꯤꯕꯗꯨꯅ?" ꯍꯤꯔꯣꯃꯣꯇꯣꯅ ꯇꯞꯅ ꯍꯥꯏꯔꯛꯏ, "ꯁꯥꯔ, ꯃꯇꯝ ꯃꯥꯡꯍꯟꯅꯤꯡꯗꯕꯗꯒꯤꯅꯤ꯫" ꯃꯊꯪ ꯑꯃꯨꯛ ꯍꯪꯉꯤ ꯊꯣꯉꯥꯛꯄꯗꯨꯅ, "ꯁꯥꯔ, ꯑꯩꯒꯤ ꯃꯤꯡ ꯃꯣꯍꯝꯃꯗ ꯔꯤꯌꯥꯖꯎꯗꯤꯟ, ꯑꯩ ꯏꯁꯥ ꯁꯤꯔꯤꯌꯥꯗꯒꯤꯅꯤ꯫ ꯏꯁꯥꯒꯤ ꯆꯍꯤ 21 ꯁꯨꯔꯦ꯫ ꯑꯩꯒꯤ ꯁꯤꯟꯐꯝꯗꯤ ꯏꯁꯂꯥꯝꯒꯤꯗꯃꯛ ꯂꯥꯟ ꯊꯦꯡꯅꯕꯅꯤ꯫ ꯑꯩ ꯌꯦꯛꯅꯕꯗ ꯁꯨꯏꯁꯥꯏꯠ ꯑꯦꯇꯦꯛ ꯇꯧꯔꯝꯂꯒ ꯁꯤꯕꯅꯤ꯫ ꯑꯩꯅ ꯁꯤꯕ ꯃꯇꯝꯗ ꯌꯦꯛꯅꯕꯒꯤ ꯂꯥꯟꯃꯤ ꯇꯔꯨꯛ ꯑꯃꯁꯨ ꯄꯨꯟꯅ ꯁꯤꯃꯤꯟꯅꯈꯤ꯫" ꯊꯣꯉꯥꯛꯄ ꯅꯨꯄꯥꯗꯨꯅ ꯃꯨꯟꯅ ꯌꯦꯡꯉꯤ, ꯑꯗꯨꯒ ꯑꯣꯟꯁꯤꯟꯗꯨꯅ ꯍꯪꯉꯤ, "ꯍꯧꯖꯤꯛꯁꯨ ꯌꯥꯎꯔꯤꯕ꯭ꯔꯥ?" "ꯀꯔꯤꯕꯣ?" ꯔꯤꯌꯥꯖꯅ ꯉꯛꯆꯥꯟꯅꯅ ꯈꯨꯝꯃꯤ꯫ ꯊꯣꯉꯥꯛꯄ ꯅꯨꯄꯥꯗꯨꯅ, "ꯕꯣꯝ꯫" "ꯑꯜꯂꯥꯍꯒꯤ ꯌꯥꯊꯪ ꯃꯤꯔꯝꯂꯦꯟꯅ ꯇꯧꯖꯕꯅꯤ, ꯑꯁꯤ ꯂꯩꯕꯥꯛꯁꯤꯗꯗꯤ ꯏꯇꯤꯛ ꯅꯠꯆꯗꯦ꯫" ꯔꯤꯌꯥꯖꯒꯤ ꯄꯥꯎꯈꯨꯝꯗꯨ ꯇꯥꯔꯒ ꯊꯣꯉꯥꯛꯄꯗꯨꯅ ꯍꯣꯖꯪ ꯅꯝꯕꯔ 2ꯗ ꯐꯣꯟ ꯇꯧꯏ꯫ "ꯍꯜꯂꯣ, ꯍꯣꯖꯪ ꯅꯝꯕꯔ 2, ꯁꯨꯏꯁꯥꯏꯠ ꯑꯃ ꯌꯥꯎꯔꯦ, ꯆꯦꯛꯁꯤꯟꯕꯤꯌꯨ꯫" "ꯃꯊꯪ꯫" "ꯑꯩꯒꯤ ꯃꯤꯡ ꯔꯥꯝꯗꯥꯁ, ꯃꯤꯌꯥꯝꯅ ꯗꯥꯗꯥ ꯔꯥꯝ ꯍꯥꯏꯅ ꯈꯪꯅꯩ꯫ ꯏꯟꯗꯤꯌꯥꯗꯒꯤꯅꯤ꯫ ꯏꯁꯥꯒꯤ ꯆꯍꯤ 47 ꯁꯨꯔꯦ꯫ ꯄꯣꯂꯤꯇꯤꯁꯤꯌꯥꯟꯅꯤ, ꯃꯤꯅꯤꯁꯇꯔꯁꯨ ꯑꯣꯏꯔꯝꯃꯤ꯫ ꯑꯩ ꯅꯣꯡꯃꯩꯅ ꯄꯥꯜꯂꯒ ꯁꯤꯕꯅꯤ꯫ ꯖꯩ ꯔꯥꯝ꯫" ꯁꯦꯐ꯭ꯔꯣꯟ ꯃꯆꯨꯒꯤ ꯐꯩꯖꯣꯝꯗꯨ ꯁꯦꯝꯅ ꯁꯦꯝꯅꯗꯨꯅ ꯈꯨꯝꯃꯦ, "ꯃꯊꯪ, ꯑꯃꯨꯛꯇ ꯉꯥꯏꯕꯤꯀꯣ꯫ ꯃꯊꯪꯒꯤ ꯍꯣꯖꯪꯗꯗꯤ ꯃꯌꯥꯝꯅ ꯂꯦꯞꯂꯤꯕ ꯄꯔꯦꯡꯁꯤꯗꯒꯤ VIPꯒꯤ ꯄꯔꯦꯡ ꯑꯃꯅ ꯇꯣꯉꯥꯟꯅ ꯊꯝꯃꯨ꯫ ꯀꯔꯤꯅꯣ ꯀꯔꯤꯅꯣ ꯈꯪꯗꯕ ꯃꯌꯥꯝꯁꯤꯒ ꯑꯩꯈꯣꯏꯒ ꯄꯨꯟꯅ ꯂꯦꯞꯃꯤꯟꯅꯕ ꯍꯥꯏꯕꯁꯦ ꯃꯤꯒꯤ ꯃꯥꯡꯗ ꯐꯖꯗꯦ꯫ ꯑꯦ ꯃꯤꯁꯇꯔ, ꯑꯁꯤ ꯂꯩꯕꯥꯛꯇꯗꯤ ꯂꯧꯃꯤ, ꯁꯤꯟꯃꯤ, ꯗꯣꯛꯇꯔ, ꯏꯟꯖꯤꯅꯤꯌꯔ, ꯃꯤꯅꯤꯁꯇꯔ, ꯏꯁꯂꯥꯝ, ꯍꯤꯟꯗꯨ, ꯈ꯭ꯔꯤꯁꯇꯤꯌꯥꯟ, ꯕꯨꯙ ꯆꯞ ꯃꯥꯟꯅꯩ꯫ ꯑꯣ, ꯀꯝꯃꯨꯅꯤꯁꯅꯤꯅꯦ ꯑꯁꯤ ꯂꯩꯕꯥꯛꯁꯤꯗꯤ꯫ ꯐꯔꯦ, ꯑꯣꯏꯅꯤꯡꯕ ꯑꯣꯏꯖꯔꯁꯅꯨ꯫ ꯆꯥ ꯊꯛꯅꯕ ꯂꯨꯄꯥ ꯂꯥꯈ 1ꯇꯪ ꯄꯥꯏꯁꯤꯟꯕꯤꯌꯨ꯫ ꯑꯩꯕꯨ ꯗꯥꯏꯔꯦꯛ ꯂꯥꯏꯔꯩꯄꯥꯛ ꯌꯧꯍꯟꯗꯨꯅ ꯂꯥꯏꯅꯤꯡꯊꯧꯒ ꯎꯅꯍꯟꯕꯤꯌꯨ꯫" ꯑꯗꯨ ꯍꯥꯏꯔꯒ ꯄꯩꯁꯥꯗꯨ ꯄꯨꯊꯣꯛꯂꯒ ꯄꯤꯁꯤꯜꯂꯦ꯫ ꯊꯣꯉꯥꯛꯄꯗꯨꯅ ꯄꯩꯁꯥꯗꯨ ꯂꯪꯊꯣꯛꯈꯤ, ꯁꯥꯎꯔꯗꯨꯅ꯫ "ꯔꯥꯝꯗꯥꯁ, ꯃꯁꯤ ꯅꯪꯒꯤ ꯑꯔꯣꯏꯕ ꯆꯦꯛꯁꯤꯟ ꯋꯥꯅꯤ꯫ ꯃꯇꯨꯡꯗ ꯑꯗꯨꯝꯅ ꯇꯧꯔꯕꯗꯤ ꯂꯥꯏꯔꯩꯄꯥꯛꯇ ꯆꯪꯅꯕꯒꯤ ꯅꯪꯒꯤ ꯂꯝꯕꯤ ꯂꯩꯇꯦ꯫ ꯃꯐꯝ ꯑꯁꯤ ꯀꯔꯞꯁꯟ ꯌꯥꯗꯦ, ꯈꯪꯉꯨ꯫" ꯔꯥꯝꯗꯥꯁ ꯁꯥꯎꯔꯗꯨꯅ ꯐꯤ ꯀꯜꯂꯒ ꯆꯪꯈꯤ꯫ ꯃꯊꯪꯒꯤ ꯀ꯭ꯌꯨꯗ ꯆꯩ ꯑꯃ ꯐꯩꯔꯒ ꯂꯩꯔꯝꯃꯤ꯫ ꯊꯣꯉꯥꯛꯄꯗꯨꯅ ꯂꯥꯎꯔꯛꯏ, "ꯆꯩ ꯐꯩꯔꯤꯕꯁꯤ ꯀꯅꯥꯒꯤꯅꯣ?" ꯀꯥꯆꯤꯟꯗꯒꯤ ꯅꯨꯄꯥ ꯑꯃ ꯇꯞꯅ ꯊꯣꯔꯛꯑꯒ ꯈꯨꯝꯃꯛꯏ, "ꯁꯥꯔ, ꯑꯩꯅ ꯊꯝꯖꯕꯅꯤ꯫" "ꯀꯔꯤ ꯃꯤꯡ ꯀꯧꯏ? ꯀꯗꯥꯏꯗꯒꯤꯅꯣ?" "ꯁꯥꯔ, ꯑꯩꯒꯤ ꯃꯤꯡ ꯈ꯭ꯋꯥꯏꯔꯥꯛꯄ ꯀꯧꯖꯩ꯫ ꯑꯩ ꯀꯪꯂꯩꯄꯥꯛꯇꯒꯤꯅꯤ꯫" "ꯆꯍꯤ ꯀꯌꯥ ꯁꯨꯔꯦ? ꯀꯔꯤ ꯁꯤꯟꯐꯝꯅꯣ?" "25ꯒꯨꯝꯕ ꯁꯨꯔꯝꯂꯒꯅꯤ꯫ ꯑꯗꯨꯒ ꯑꯩꯒꯤ ꯁꯤꯟꯐꯝꯗꯤ ꯁꯥꯔ, ꯍꯥꯟꯅ ꯗꯤꯃꯥꯟ ꯂꯦꯇꯔꯒꯨꯝꯕ ꯈꯔ ꯈꯔ ꯊꯤꯟꯗꯣꯛ ꯊꯤꯟꯖꯤꯟ ꯇꯧꯖꯔꯝꯃꯤ꯫" "ꯀꯔꯝꯅ ꯁꯤꯕꯅꯣ? ꯅꯁꯥꯒꯤ ꯂꯥꯏꯅꯤꯡꯅ ꯀꯔꯤꯅꯣ ꯍꯥꯏꯌꯣ꯫" "ꯁꯥꯔ, ꯑꯩꯁꯦ ꯐꯦꯛ ꯑꯦꯟꯀꯥꯎꯟꯇꯔꯗ ꯑꯥꯔꯃꯤꯅ ꯀꯥꯞꯂꯒ ꯁꯤꯕꯅꯤ꯫ ꯑꯗꯨꯒ ꯑꯩꯒꯤ ꯂꯥꯏꯅꯤꯡꯗꯨꯕꯨ ꯃꯨꯔꯨꯝ ꯃꯨꯔꯨꯝ ꯁꯣꯜꯂꯤ꯫ ꯁꯥꯔ, ꯏꯃꯥꯗ ꯐꯣꯟ ꯑꯃꯨꯛꯇꯪ ꯇꯧꯔ ꯍꯪꯖꯈꯤꯒꯦ꯫" "ꯑꯩ ꯑꯄꯪꯕ, ꯑꯁꯤ ꯂꯩꯄꯥꯛꯇꯒꯤ ꯃꯤꯔꯝꯂꯦꯟꯗ ꯐꯣꯟ ꯇꯧꯕ ꯌꯥꯔꯣꯏꯅꯦ꯫" "ꯁꯥꯔ, ISTꯒꯤ ꯄꯤꯟ ꯀꯣꯗ ꯍꯥꯞꯂꯒ ꯌꯥꯔꯣꯏꯗ꯭ꯔꯥ?" ꯊꯣꯉꯥꯛꯄꯗꯨꯅ ꯃꯀꯣꯛ ꯄꯥꯏꯔꯒ, "ꯑꯣꯟꯊꯣꯛꯄꯅꯤꯗ, ꯂꯥꯏꯅꯤꯡꯊꯧ ꯂꯥꯏꯔꯦꯝꯕꯤꯅ ꯃꯤ ꯁꯦꯝꯕꯁꯦ ꯈꯔ ꯈꯔ ꯌꯦꯡꯂꯒ ꯁꯦꯝꯂꯗꯤ ꯐꯒꯗꯕ꯫ ꯀꯣꯛ ꯅꯥꯟꯊꯣꯛꯄ ꯉꯥꯛꯇ꯫ ꯃꯈꯣꯏꯒꯨꯝꯕ ꯃꯌꯥꯝꯁꯤꯅꯕꯨ ꯀꯔꯤꯅꯣ ꯇꯧꯔꯝꯒꯗꯕ? ꯌꯥꯔꯦ, ꯅꯪꯒꯤ ꯂꯥꯏꯅꯤꯡꯗꯣ ꯍꯥꯏꯗ꯭ꯔꯕꯁꯨ꯫ ꯑꯗꯨꯒ ꯅꯪꯅ ꯀ꯭ꯌꯨ ꯂꯦꯞꯀꯦꯗꯤ ꯍꯥꯏꯗ꯭ꯔꯒ ꯆꯩ ꯐꯩꯖꯤꯜꯂꯒ ꯊꯝꯂꯤꯕꯁꯤ ꯀꯔꯤꯒꯤꯅꯣ?" "ꯁꯥꯔ, ꯀꯨꯏꯅ ꯂꯦꯞꯄꯁꯤ ꯋꯥꯔꯛꯄꯗꯨꯗ꯫" "ꯃꯁꯤꯒꯤ ꯂꯧꯁꯤꯡꯁꯤꯗꯤ ꯀꯗꯥꯏꯗꯒꯤ ꯇꯝꯂꯛꯏ?" "ꯁꯥꯔ, ꯊꯥꯎ ꯀ꯭ꯌꯨ ꯂꯦꯞꯄꯗꯒꯤ ꯇꯝꯖꯔꯛꯄꯅꯤ꯫" "ꯅꯨꯡꯉꯥꯏꯔꯤꯌꯦ ꯂꯥꯏꯅꯤꯡꯊꯧ꯫ ꯆꯪꯉꯣ, ꯆꯪꯉꯣ, ꯆꯪꯉꯣ꯫" ꯑꯍꯥꯟꯕ ꯍꯣꯖꯪꯗ ꯋꯥꯍꯪ ꯄꯥꯎꯍꯪ ꯇꯧꯔꯕ ꯂꯣꯏꯔꯕ, ꯐꯖꯅ ꯄꯥꯎꯈꯨꯝ ꯄꯤꯕ ꯉꯝꯗꯕ ꯈꯔꯈꯛ ꯅꯠꯇꯅ ꯑꯌꯥꯝꯕꯗꯤ ꯑꯅꯤꯁꯨꯕ ꯍꯣꯖꯪꯒꯤꯗꯃꯛ ꯊꯥꯖꯤꯜꯂꯝꯃꯤ꯫ ꯑꯅꯤꯁꯨꯕ ꯍꯣꯖꯪꯗ ꯑꯁꯤꯕ ꯃꯌꯥꯝꯗꯨꯒꯤ I card, birth certificate, death certificate, educational ꯁꯥꯔꯇꯤꯐꯤꯀꯦꯠꯅꯆꯤꯡꯕ ꯗꯣꯀꯨꯃꯦꯟꯠꯁꯤꯡ ꯃꯊꯪ ꯃꯊꯪ ꯄꯤꯁꯤꯟꯅꯔꯝꯃꯤ꯫ "ꯁꯥꯔ, ꯑꯩꯒꯤ ꯁꯤꯗ ꯂꯩꯖꯔꯦ꯫" ꯑꯁꯤꯕ ꯑꯃꯅ ꯄꯤꯁꯤꯜꯂꯤ꯫ ꯂꯧꯁꯤꯟꯈ꯭ꯔꯦ꯫ "ꯁꯥꯔ, ꯑꯃꯇꯪꯒ꯫" "ꯀꯅꯥꯒꯤꯅꯣ ꯑꯗꯨꯅ?" ꯑꯅꯤꯁꯨꯕ ꯊꯣꯉꯥꯛꯄꯗꯨꯅ ꯂꯧꯔꯒ ꯌꯦꯡꯉꯤ꯫ "ꯈ꯭ꯋꯥꯏꯔꯥꯛꯄ꯫" "ꯑꯩ, ꯈ꯭ꯋꯥꯏꯔꯥꯛꯄ ꯀꯧꯕ ꯌꯥꯎꯕ꯭ꯔꯣ?" "ꯁꯥꯔ, ꯌꯥꯎꯖꯩ꯫" ꯃꯆꯤ ꯑꯃꯗꯒꯤ ꯊꯣꯔꯛꯏ꯫ "ꯁꯥꯔ, ꯂꯦꯞꯄ ꯋꯥꯔꯛꯇꯅ ꯑꯉꯥꯡꯁꯤꯗ ꯂꯨꯄꯥ 100 ꯄꯤꯔꯒ ꯑꯩꯒꯤꯁꯨ ꯌꯥꯎꯅ ꯂꯦꯞꯍꯟꯖꯕꯅꯤ꯫" "ꯑꯗꯨꯒꯨꯝꯕ ꯈꯗ꯭ꯔꯛꯇꯣ ꯑꯁꯤ ꯂꯩꯄꯥꯛꯁꯤꯗ ꯆꯠꯅꯗꯦ꯫" "ꯁꯥꯔ, ꯋꯥꯔꯧꯕꯤꯕ ꯌꯥꯗꯦ, ꯑꯩꯈꯣꯏꯒꯤ ꯀꯪꯂꯩꯄꯥꯛꯇꯗꯤ ꯕꯦꯡꯛꯀꯤ ꯀ꯭ꯌꯨ ꯂꯦꯞꯄ, ꯒ꯭ꯌꯥꯁꯀꯤ ꯀ꯭ꯌꯨ ꯂꯦꯞꯄꯗ ꯃꯊꯥꯡ ꯇꯧꯕꯁꯤ ꯆꯠꯅꯩ꯫ ꯅꯪꯅ ꯈꯪꯒꯗꯕꯗꯤ ꯃꯐꯝ ꯑꯁꯦ ꯅꯈꯣꯏꯒꯤ ꯀꯪꯂꯩꯄꯥꯛꯇꯨ ꯅꯠꯇꯦ꯫ ꯀꯔꯞꯁꯟ ꯌꯥꯗꯦ꯫ ꯃꯐꯝꯁꯦ ꯂꯩꯄꯥꯛ ꯆꯪꯅꯕꯒꯤ ꯁꯦꯡꯂꯕ ꯂꯝꯕꯦꯟꯅꯤ꯫ ꯑꯗꯨꯒ ꯂꯨꯄꯥ 100 ꯂꯧꯔꯤꯕ ꯑꯄꯪꯕ ꯅꯪꯁꯨꯅꯤ꯫ ꯑꯁꯤꯒꯨꯝꯕ ꯃꯇꯨꯡꯗ ꯑꯃꯨꯛ ꯍꯟꯅ ꯇꯧꯕ ꯌꯥꯔꯣꯏ, ꯁꯤꯖꯤꯟꯅꯕꯁꯨ ꯌꯥꯔꯣꯏꯗꯕꯁꯤꯗ꯫ ꯃꯊꯪ ꯃꯊꯪ ꯌꯦꯡꯂꯒ ꯆꯦ ꯆꯥꯡ ꯁꯨꯗꯕ ꯈꯔ ꯈꯠꯊꯍꯧꯔꯒ ꯊꯥꯖꯤꯟꯈ꯭ꯔꯦ꯫ ꯑꯍꯨꯝꯁꯨꯕ ꯍꯣꯖꯪꯗꯨꯗꯗꯤ ꯑꯁꯤꯕ ꯃꯌꯥꯝꯗꯨ ꯂꯝꯄꯥꯛ ꯑꯃꯗ ꯄꯨꯂꯞ ꯐꯝꯍꯜꯂꯝꯃꯤ꯫ ꯑꯗꯨꯒ ꯊꯣꯉꯥꯛꯄꯗꯨꯅ ꯂꯥꯎꯊꯣꯔꯛꯏ, "ꯑꯁꯤꯕ ꯄꯨꯝꯅꯃꯛ, ꯍꯣꯖꯪ ꯑꯁꯤꯅ ꯑꯔꯣꯏꯕ ꯂꯥꯏꯔꯩꯄꯥꯛ ꯆꯪꯅꯕꯒꯤ ꯍꯣꯖꯪꯅꯤ꯫ ꯅꯈꯣꯏ ꯄꯨꯝꯅꯃꯛ ꯂꯥꯏꯔꯩꯄꯥꯛꯇ ꯆꯪꯅꯕꯒꯤꯗꯃꯛ ꯃꯇꯤꯛ ꯆꯥꯔꯕ ꯉꯥꯛꯇꯅꯤ꯫ ꯑꯗꯨꯕꯨ ꯂꯥꯏꯔꯩꯄꯥꯛꯇ ꯂꯩꯔꯤꯕ ꯁꯤꯠ ꯀꯦꯄꯥꯁꯤꯇꯤꯁꯤꯒ ꯅꯈꯣꯏꯒꯤꯁꯤꯗ ꯂꯩꯔꯤꯕꯁꯤꯒ ꯆꯥꯟꯅꯗꯕꯅ ꯂꯣꯇꯔꯤ ꯑꯣꯏꯅ ꯇꯧꯔꯒ ꯃꯔꯥꯏꯕꯛ ꯐꯕꯁꯤꯡꯗꯨ ꯂꯥꯏꯔꯩꯄꯥꯛꯇ ꯆꯪꯍꯟꯒꯅꯤ꯫" ꯑꯁꯤꯕ ꯃꯌꯥꯝꯗꯨ ꯃꯨꯔꯨꯝ ꯃꯨꯔꯨꯝ ꯁꯣꯟꯅꯔꯦ, ꯑꯗꯨꯒ ꯃꯍꯩ ꯃꯍꯩ ꯂꯥꯛꯅꯔꯦ꯫ "ꯌꯥꯔꯣꯏ, ꯌꯥꯔꯣꯏ, ꯑꯩꯈꯣꯏ ꯂꯣꯏꯅ ꯆꯪꯍꯟꯒꯗꯕꯅꯤ, ꯅꯠꯇ꯭ꯔꯕꯗꯤ JAC ꯁꯦꯝꯗꯨꯅ ꯁ꯭ꯇ꯭ꯔꯥꯏꯛ ꯇꯧꯒꯅꯤ꯫" ꯊꯣꯉꯥꯛꯄꯗꯨꯅ ꯃꯈꯥ ꯇꯥꯔꯛꯏ, "ꯃꯐꯝ ꯑꯁꯦ JAC strike ꯑꯃꯠꯇ ꯆꯠꯅꯔꯣꯏ꯫ ꯑꯩꯈꯣꯏꯅ ꯂꯦꯞꯄꯁꯤꯅ ꯑꯔꯣꯏꯕ ꯋꯥꯔꯦꯞꯅꯤ꯫" ꯃꯔꯛꯇꯨꯗꯒꯤ ꯉꯥꯏꯍꯥꯛ ꯇꯨꯃꯤꯟ ꯇꯨꯃꯤꯟ ꯂꯩꯔꯝꯕꯗꯒꯤ ꯅꯣꯡꯃꯩ ꯔꯥꯎꯟ ꯈꯔ ꯀꯥꯞꯊꯣꯔꯛꯏ꯫ ꯊꯣꯉꯥꯛꯄꯗꯨꯅ ꯁꯥꯎꯔꯗꯨꯅ, "ꯈꯨꯗꯥꯡ ꯁꯣꯛꯂꯒ ꯇꯣꯛꯀꯅꯤ꯫ ꯑꯩꯈꯣꯏ ꯅꯣꯡꯃꯩ ꯃꯔꯨ ꯆꯪꯕ ꯅꯈꯣꯏꯒꯨꯝꯕ ꯃꯤ ꯅꯠꯇꯦ꯫ ꯂꯣꯇꯔꯤ ꯌꯥꯎꯅꯤꯡꯗꯕꯁꯤꯡ ꯁꯣꯝꯒꯤ ꯃꯈꯥ ꯊꯪꯕ ꯃꯥꯏꯀꯩꯗ ꯊꯣꯔꯛꯑꯣ꯫" ꯑꯗꯨ ꯍꯥꯏꯔꯛꯄꯗꯨꯗꯗꯤ ꯀꯅꯥ ꯑꯃꯠꯇ ꯊꯣꯔꯛꯇ꯭ꯔꯦ꯫ ꯄꯨꯝꯅꯃꯛ ꯇꯨꯃꯤꯟ ꯇꯨꯃꯤꯟ ꯂꯩꯅꯈ꯭ꯔꯦ꯫ "ꯑꯗꯨꯅ ꯃꯌꯥꯝ ꯄꯨꯝꯅꯃꯛ ꯂꯣꯇꯔꯤ ꯇꯧꯕꯗ ꯌꯥꯔꯦ ꯍꯥꯏꯅ ꯂꯧꯖꯔꯒ ꯍꯧꯅꯅꯕ ꯇꯧꯖꯔꯒꯦ꯫" ꯃꯌꯥꯝꯗꯨꯒꯤ ꯃꯔꯛꯇꯒꯤ ꯑꯃꯅ, "ꯁꯥꯔ, ꯑꯩꯈꯣꯏꯒꯤꯁꯤꯕꯨ ꯁꯦꯗꯨꯜ ꯇ꯭ꯔꯥꯏꯕ ꯑꯗꯨꯒ ꯁꯦꯗꯨꯜ ꯀꯥꯁ, OBC ꯑꯃꯗꯤ ꯃꯥꯏꯅꯣꯔꯤꯇꯤꯒꯤ ꯔꯤꯖꯔꯚꯦꯁꯟꯒ ꯂꯩꯔꯣꯏꯗꯕ꯭ꯔꯅꯦ?" "ꯔꯤꯖꯔꯚꯦꯁꯟ ꯀꯔꯞꯁꯟ ꯂꯩꯇꯦ꯫ ꯃꯐꯝ ꯑꯁꯦ ꯑꯁꯤ ꯂꯩꯕꯥꯛꯅꯤ꯫" ꯇꯥꯂꯛꯇꯨꯗ ꯈ꯭ꯋꯥꯏꯔꯥꯛꯄꯅ ꯇꯞꯅ ꯆꯪꯁꯤꯜꯂꯒ ꯊꯣꯉꯥꯛꯄꯗꯨꯗ ꯍꯥꯏ, "ꯁꯥꯔ, ꯅꯅꯥꯏꯒꯤ ꯀꯣꯇꯥ ꯑꯃꯇꯪꯗꯤ ꯄꯤꯕꯤꯌꯨ꯫" "ꯑꯩꯅ ꯃꯃꯥꯡꯗ ꯍꯥꯏꯈ꯭ꯔꯦꯗꯅ, ꯃꯐꯝ ꯑꯁꯤ ꯀꯣꯇꯥ ꯅꯨꯡꯇꯥ ꯀꯔꯞꯁꯟ ꯑꯃꯠꯇ ꯌꯥꯔꯣꯏ ꯍꯥꯏꯅ꯫" "ꯁꯥꯔ, ꯑꯩꯈꯣꯏꯒꯤ ꯀꯪꯂꯩꯄꯥꯛꯇꯗꯤ ꯑꯉꯥꯡꯒꯤ ꯁ꯭ꯀꯨꯜ ꯃꯤꯡ ꯆꯟꯕ ꯀꯩꯗꯧꯕꯗ ꯂꯣꯇꯔꯤ ꯇꯧꯕꯁꯤ ꯂꯣꯏꯅ ꯆꯠꯅꯩ꯫ ꯑꯗꯨꯕꯨ ꯀꯣꯇꯥ ꯈꯔꯗꯤ ꯊꯝꯅꯩꯗ꯫ ꯁꯥꯔꯅ ꯆꯤꯟꯍꯥꯏꯗ ꯅꯨꯡꯉꯥꯏꯇꯦ ꯍꯥꯏꯔꯒ ꯂꯨꯞꯀꯤ ꯂꯦꯇꯔ ꯍꯦꯗꯁꯨ ꯌꯥꯎꯖꯔꯤ, ꯁꯥꯔ, ꯂꯦꯇꯔ ꯍꯦꯗꯁꯤꯡ ꯑꯝꯇ ꯌꯦꯡꯕꯤꯌꯨ꯫" ꯊꯣꯉꯥꯛꯄꯗꯨꯅ ꯁꯥꯎꯔꯛꯏ, "ꯅꯪ ꯌꯥꯎꯅꯤꯡꯗ꯭ꯔꯕꯗꯤ ꯆꯠꯂꯣ, ꯑꯩ ꯇꯥꯅꯤꯡꯗꯦ ꯅꯪꯒꯤ ꯋꯥꯗꯣ꯫" ꯂꯣꯇꯔꯤ ꯃꯊꯪ ꯃꯊꯪ ꯂꯥꯎꯔꯦ꯫ ꯑꯐꯥꯎꯕꯁꯤꯡ ꯃꯌꯥꯝꯗꯨꯅ ꯂꯥꯏꯔꯩꯄꯥꯛꯇ ꯆꯪꯅꯈ꯭ꯔꯦ꯫ ꯐꯥꯎꯗꯕ ꯃꯌꯥꯝꯁꯤꯡ ꯑꯗꯨꯅ ꯅꯨꯡꯁꯨꯛ ꯅꯨꯡꯖꯥꯟꯗꯅ ꯂꯩꯅꯍꯧꯔꯤ꯫ ꯍꯧꯖꯤꯛꯇꯤ ꯄꯨꯝꯂꯣꯏ ꯂꯣꯏꯔꯦ꯫ ꯈ꯭ꯋꯥꯏꯔꯥꯛꯄ ꯂꯣꯇꯔꯤ ꯐꯥꯎꯗ꯭ꯔꯦ꯫ ꯊꯣꯉꯥꯛꯄꯒꯤ ꯃꯅꯥꯛꯇ ꯇꯞꯅ ꯆꯪꯂꯛꯏ꯫ ꯊꯣꯉꯥꯛꯄꯗꯨꯅ ꯈ꯭ꯋꯥꯏꯔꯥꯛꯄ ꯎꯕꯗ, "ꯆꯠꯈ꯭ꯔꯣ, ꯀꯔꯞꯁꯟ ꯌꯥꯗꯦ, ꯃꯐꯝꯁꯤ ꯀꯔꯞꯁꯟ ꯌꯥꯗꯦꯀꯣ꯫" "ꯁꯥꯔ, ꯑꯩꯁꯨ ꯁꯥꯔ ꯍꯣꯏꯒꯤ ꯑꯦꯟꯇꯤ ꯀꯔꯞꯁꯟ ꯁꯤꯁꯇꯦꯝꯁꯦ ꯃꯄꯨꯡ ꯐꯥꯅ ꯏꯀꯥꯏ ꯈꯨꯝꯅꯖꯩ꯫ ꯐꯔꯦ, ꯂꯥꯏꯕꯛꯅ ꯇꯝꯂꯝꯕꯅꯤ, ꯂꯥꯏꯔꯝꯂꯦꯟꯗ ꯇꯤꯜꯂꯅꯨ ꯍꯥꯏꯅ꯫ ꯁꯥꯔ ꯍꯣꯏꯗ ꯑꯃꯨꯛ ꯍꯟꯅ ꯌꯦꯠꯆꯔꯔꯣꯏ꯫ ꯑꯔꯣꯏꯕ ꯑꯣꯏꯅ ꯂꯥꯏꯅꯤꯡꯊꯧꯗ ꯐꯣꯟ ꯑꯃꯨꯛꯇꯪ ꯇꯧꯕꯤꯌꯨ꯫ ꯇꯉꯥꯏ ꯐꯗꯕ ꯋꯥꯐꯝ ꯑꯃꯇꯪ ꯍꯪꯒꯠꯆꯔꯝꯒꯦ꯫" "ꯐꯔꯦ, ꯅꯪꯅ ꯊꯃꯣꯏ ꯁꯦꯡꯅ ꯍꯥꯏꯔꯕꯅꯤꯅ ꯑꯩ ꯂꯥꯏꯅꯤꯡꯊꯧꯗ ꯐꯣꯟ ꯇꯧꯒꯦ꯫" ꯊꯣꯉꯥꯛꯄꯗꯨꯅ ꯂꯥꯏꯒꯤ ꯃꯀꯣꯛ ꯂꯥꯏꯅꯤꯡꯊꯧꯗ ꯇꯧꯏ꯫ ꯄꯥꯏꯔꯛꯏ꯫ ꯈ꯭ꯋꯥꯏꯔꯥꯛꯄꯗ ꯄꯤ꯫ ꯈ꯭ꯋꯥꯏꯔꯥꯛꯄꯅ ꯇꯞꯅ ꯍꯥꯏꯖꯩ, "ꯍꯦ ꯇꯥꯏꯕꯪ ꯁꯦꯝꯕ ꯃꯄꯨ ꯂꯥꯏꯅꯤꯡꯊꯧ ꯏꯕꯨꯡꯉꯣ, ꯑꯁꯥꯟꯕ ꯅꯅꯥꯏ ꯑꯩ ꯈ꯭ꯋꯥꯏꯔꯥꯛꯄ ꯂꯥꯏꯅꯤꯡꯊꯧꯒꯤ ꯑꯍꯨꯝꯁꯨꯕ ꯊꯣꯡꯖꯤꯟꯗ ꯑꯩꯕꯨ ꯆꯪꯕ ꯊꯤꯡꯗꯨꯅ ꯊꯝꯕꯤꯔꯦ꯫ ꯑꯩꯕꯨ ꯅꯨꯡꯁꯤꯕꯤꯗꯨꯅ ꯑꯃꯨꯛ ꯆꯪꯍꯟꯕꯤꯌꯨ꯫ ꯂꯥꯏꯅꯤꯡꯊꯧꯕꯨ ꯑꯃꯨꯛꯇꯪ ꯈꯨꯔꯨꯝꯖꯔꯒ ꯑꯩ ꯑꯃꯨꯛ ꯍꯟꯖꯈꯤꯒꯦ꯫ ꯅꯅꯥꯏ ꯑꯩꯕꯨ ꯑꯃꯨꯛꯇ ꯆꯪꯍꯟꯕꯤꯌꯨ꯫" ꯂꯥꯏꯅꯤꯡꯊꯧ ꯉꯥꯏꯍꯥꯛ ꯇꯨꯃꯤꯟꯅ ꯂꯩ꯫ ꯊꯣꯉꯥꯛꯄ, "ꯇꯥꯛꯄꯤꯌꯨ ꯂꯥꯏꯅꯤꯡꯊꯧ꯫" "ꯅꯨꯄꯥꯗꯨ ꯆꯪꯍꯜꯂꯛꯎ꯫" "ꯐꯒꯅꯤ ꯂꯥꯏꯅꯤꯡꯊꯧ꯫" ꯊꯣꯉꯥꯛꯄꯗꯨ ꯐꯣꯟ ꯊꯝꯈꯤ꯫ ꯆꯪꯉꯣ ꯍꯥꯏꯅ ꯏꯪꯒꯤꯠ ꯇꯧꯏ꯫ ꯈ꯭ꯋꯥꯏꯔꯥꯛꯄ ꯃꯣꯃꯣꯟ ꯃꯣꯃꯣꯟ ꯅꯣꯛꯂꯒ ꯆꯪꯈꯤ꯫